ngasi di tharoi thongba chani adana tharoi sin han bazar dagi lerakpani ado hoji ai tharoi mathun se horen kana tawba chaba nungai le madam to kai tharoi mathun se yamna hena chu kawa adin chang on ka kan tang tum ha ba ting na thang deba massage ko ꯑꯩꯈꯣꯏ ꯍꯧꯖꯤꯛ ꯊꯔꯣꯏ ꯊꯣꯡꯅꯕꯒꯤꯗꯃꯛꯇ ꯑꯩꯈꯣꯏ ꯃꯔꯣꯏ ꯃꯄꯥꯡ ꯁꯦꯝꯕ ꯍꯧꯖꯔꯦ ꯑꯁꯤ ꯃꯇꯥꯏꯗꯩꯁꯤ ꯇꯤꯜꯍꯧꯒ ꯑꯗꯨꯒ ꯆꯅꯝꯒ ꯁꯤꯡꯒ ꯁꯨꯕ ꯑꯗꯨꯗꯒꯤꯗꯤ ꯁꯤꯁꯤꯗ ꯑꯋꯥ ꯐꯗꯤꯒꯣꯝ ꯂꯩꯔꯦ ꯑꯗꯨꯗꯒꯤꯗꯤ ꯁꯤꯅ ꯇꯤꯜꯍꯧ ꯑꯁꯣꯏꯕ ꯂꯩꯔꯦ ꯑꯁꯤꯗ ꯑꯩꯈꯣꯏꯒꯤ ꯖꯦꯅꯝ ꯅꯥꯀꯨꯞꯄꯤ ꯂꯩꯔꯦ ꯑꯗꯩ ꯇꯦꯖꯄꯇꯥ ꯂꯩꯔꯦ ꯑꯗꯩꯗꯤ ꯑꯥꯂꯨꯁꯤꯅ ꯐꯨꯠꯇꯣꯔꯤꯕ ꯍꯣꯔꯦꯟ ꯉꯥꯔꯤꯒ ꯃꯦꯠꯅꯅꯕ ꯑꯗꯨꯒ ꯊꯔꯣꯏꯒꯤ ꯃꯍꯤꯁꯤ ꯐꯔꯛ ꯐꯔꯛ ꯂꯥꯎꯍꯟꯗꯣꯏꯕ ꯍꯧꯖꯤꯛ ꯑꯩꯈꯣꯏ ꯊꯔꯣꯏꯒ ꯑꯥꯂꯨꯒ ꯄ꯭ꯔꯦꯁꯔ ꯀꯨꯀꯔꯒꯤ ꯋꯤꯁꯦꯜ ꯑꯍꯨꯝꯂꯛꯀꯨꯝꯕ ꯀꯥꯝꯃꯅꯤ ꯑꯗꯨꯒ ꯑꯩꯈꯣꯏ ꯇꯣꯉꯥꯁꯨ ꯍꯥꯞꯆꯤꯜꯍꯧꯔꯅꯤ ꯇꯣꯉꯥꯁꯤ ꯉꯥꯔꯤ ꯍꯥꯏꯁꯤꯅꯤ ꯃꯣꯔꯣꯛꯁꯨ ꯍꯥꯞꯆꯤꯜꯂꯅꯤ ꯇꯣꯉꯥꯒ ꯃꯣꯔꯣꯛꯀ ꯍꯥꯞꯆꯤꯜꯂꯅꯤ 아루도 그러지 않는 거네. 서로 통과. 달치니 ꯉꯁꯤꯗꯤ ꯅꯍꯥꯟ ꯕꯖꯥꯔ ꯆꯠꯂꯨꯕꯗ ꯊꯔꯣꯏ ꯂꯩꯔꯛꯄ ꯊꯔꯣꯏꯁꯤ ꯑꯩꯈꯣꯏ ꯏꯆꯥꯁꯤꯡ ꯌꯥꯝ ꯋꯥꯄꯦꯜꯂꯤ ꯆꯥꯅꯤ ꯆꯥꯔꯣꯏ ꯌꯥꯝ ꯇꯧꯏ ꯂꯩꯁꯜꯂꯨꯔꯕꯅꯤꯅ ꯑꯩꯅ ꯑꯃꯨꯛ ꯄꯨꯈ꯭ꯔꯤꯗ ꯊꯥꯗꯔꯁꯤꯅ ꯈꯟꯕꯗ ꯆꯥꯅꯤ ꯍꯥꯏ ꯑꯗꯩꯗꯤ ꯈꯔ ꯑꯃꯅ ꯆꯥꯔꯣꯏ ꯑꯗꯨꯅ ꯊꯔꯣꯏꯒ ꯌꯦꯔꯨꯝꯒ ꯄꯨꯟꯅ ꯊꯣꯡꯉꯦ ꯑꯗꯨꯅ ꯑꯩꯈꯣই ꯏꯆꯤꯟ ꯏꯅꯥꯎ ꯑꯩꯒꯤ ꯏꯅꯥꯎꯅꯨꯄꯥ ꯑꯇꯣꯝꯕ ꯁꯤꯌꯥꯝꯕꯤ ꯁꯨꯖꯤꯠ ꯑꯃꯗꯤ ꯃꯥꯒꯤ ꯂꯣꯏꯅꯕꯤ ꯑꯃꯁꯨꯡ ꯑꯉꯥꯡꯁꯤꯡ ꯄꯨꯟꯅ ꯑꯩꯈꯣꯏ ꯃꯌꯥꯝ ꯊꯔꯣꯏ ꯊꯣꯡꯕꯒ ꯌꯦꯔꯨꯝ ꯊꯣꯡꯕꯒ ꯄꯨꯟꯅ ꯆꯥꯃꯤꯟꯅꯔꯅꯤ ꯍꯧꯖꯤꯛ ꯃꯌꯥꯝ ꯍꯧꯖꯤꯛꯀꯣ Cái